ꯕꯂꯥ ꯌꯥꯝꯅ ꯆꯝꯕ ꯈꯨꯡꯒꯪ ꯑꯃꯒꯤ ꯅꯨꯄꯤ ꯃꯆꯥ ꯑꯃꯅꯤ꯫ ꯃꯈꯣꯏꯒꯤ ꯈꯨꯡꯒꯪ ꯑꯗꯨꯒꯤ ꯃꯤꯌꯥꯝꯅ ꯕꯂꯥꯕꯨ ꯍꯪꯒꯣꯏꯅ ꯎꯕꯤ꯫ ꯍꯥꯏꯕꯗꯤ ꯃꯍꯥꯛꯀꯤ ꯃꯃꯥꯏ ꯑꯗꯨ ꯐꯨꯒꯤ ꯃꯌꯥꯝ ꯑꯃ ꯊꯣꯛꯄꯗꯨꯗ ꯃꯌꯥꯝꯅ ꯃꯥꯕꯨ ꯍꯪꯒꯣꯏ ꯑꯗꯨꯅ ꯂꯩꯀꯥꯏꯒꯤ ꯍꯦꯜ ꯄꯝ ꯑꯗꯨꯗ ꯕꯂꯥꯅ ꯏꯁꯤꯡ ꯁꯣꯛꯄ ꯂꯥꯛꯄꯗ ꯏꯁꯤꯡ ꯁꯣꯛꯍꯜꯂꯝꯗꯦ꯫ "ꯏꯕꯦꯝꯃ ꯕꯂꯥ, ꯅꯪꯕꯨ ꯑꯩꯈꯣꯏꯅ ꯌꯨꯝꯗꯒꯤ ꯃꯄꯥꯟ ꯊꯣꯛꯀꯅꯨ ꯍꯥꯏꯕ ꯅꯠꯇ꯭ꯔꯣ? ꯀꯔꯤꯒꯤꯅꯣ ꯅꯪꯅ ꯏꯁꯤꯡ ꯁꯣꯛꯄ ꯂꯥꯛꯏꯕꯁꯦ? ꯅꯪꯕꯨ ꯑꯩꯈꯣꯏꯅ ꯏꯁꯤꯡ ꯁꯣꯛꯄ ꯌꯥꯔꯣꯏ, ꯃꯐꯝ ꯑꯁꯤꯗ ꯅꯪ ꯊꯣꯛꯂꯛꯀꯅꯨ ꯍꯥꯏꯕ ꯅꯠꯇ꯭ꯔꯣ? ꯀꯔꯤꯒꯤꯅꯣꯕ ꯅꯪꯅ ꯍꯟꯖꯤꯟ ꯍꯟꯖꯤꯟ ꯊꯣꯛꯂꯛꯏꯕꯁꯦ? ꯅꯪꯒꯤꯁꯦ ꯑꯩꯈꯣꯏꯕꯨ ꯎꯁꯤꯠꯇꯕꯩ ꯋꯥꯔꯕ?" "ꯀꯀꯥ ꯍꯣꯏꯅ ꯑꯩꯕꯨ ꯍꯪꯒꯣꯏꯕꯤꯔꯤꯕꯁꯤ ꯀꯔꯤꯒꯤꯅꯣ? ꯀꯀꯥ, ꯑꯩꯒꯤ ꯃꯥꯏꯁꯤꯗꯤ ꯆꯨꯝꯅ ꯁꯨꯝ ꯐꯨꯒꯤ ꯊꯣꯛꯄꯅꯦ, ꯑꯗꯨꯒ ꯀꯀꯥ ꯍꯣꯏꯅ ꯑꯩꯕꯨ ꯍꯪꯒꯣꯏꯕꯤꯕꯁꯦ ꯀꯔꯤꯒꯤꯅꯣ ꯀꯀꯥ? ꯑꯗꯨ ꯑꯗꯥ ꯈꯪꯗꯦ, ꯅꯪ ꯑꯩꯈꯣꯏꯅ ꯍꯥꯏꯕꯁꯦ ꯏꯟꯒꯗꯕꯅꯤ꯫ ꯀꯔꯤꯒꯨꯝꯕ ꯑꯩꯈꯣꯏꯅ ꯍꯥꯏꯕꯁꯦ ꯏꯟꯗꯕ ꯇꯥꯔꯒꯗꯤ ꯅꯪ ꯂꯩꯀꯥꯏ ꯑꯁꯤꯗ ꯂꯩꯕꯁꯨ ꯌꯥꯔꯣꯏ, ꯂꯩꯀꯥꯏ ꯑꯁꯤꯗꯒꯤ ꯅꯪ ꯇꯥꯟꯊꯣꯛꯈꯤꯒꯗꯕꯅꯤ." ꯕꯂꯥ ꯂꯩꯀꯥꯏꯒꯤ ꯃꯤꯌꯥꯝꯅ ꯑꯁꯨꯝꯅ ꯉꯥꯡꯕꯗꯨꯗ ꯃꯥ ꯋꯥꯈꯜ ꯌꯥꯝꯅ ꯅꯨꯡꯉꯥꯏꯇꯅ ꯃꯌꯨꯝꯗ ꯍꯜꯂꯛꯂꯝꯃꯤ꯫ ꯀꯔꯤꯅꯣ ꯂꯩꯀꯥꯏ ꯃꯌꯥꯝꯅ ꯑꯩꯕꯨ ꯑꯁꯨꯛ ꯍꯪꯒꯣꯏꯅ ꯇꯥꯊꯤ ꯇꯥꯑꯣꯏꯅ ꯇꯧꯕꯤꯔꯤꯁꯤꯕꯣ? ꯑꯩꯕꯨ ꯍꯤꯡꯈꯤꯁꯤꯔꯥ ꯅꯠꯇ꯭ꯔꯒꯅ ꯑꯩꯕꯨ ꯁꯤꯈ꯭ꯔꯁꯤꯔꯅꯦ? ꯀꯔꯤꯁꯨ ꯅꯠꯇꯕ ꯑꯩꯒꯤ ꯃꯥꯏꯁꯤꯗ ꯐꯨꯒꯤ ꯈꯔ ꯊꯣꯛꯄꯩꯗꯃꯛꯇ ꯃꯈꯣꯏꯅ ꯑꯩꯕꯨ ꯍꯪꯒꯣꯏꯅ ꯎꯕꯤꯔꯤꯕꯁꯤ ꯀꯔꯤꯒꯤꯅꯣ? ꯑꯩ ꯋꯥꯈꯜ ꯌꯥꯝ ꯅꯨꯡꯉꯥꯏꯇꯦ꯫ "ꯁꯨꯅꯤꯇꯥ, ꯏꯕꯦꯝꯃ ꯕꯂꯥꯗꯨꯕꯨ ꯀꯗꯥꯏꯗ ꯂꯩꯈ꯭ꯔꯕꯖꯥꯠꯅꯣ? ꯎꯗꯦꯅꯦ ꯃꯥꯕꯨ ꯍꯟꯇꯛ ꯅꯣꯡ-ꯅꯤꯅꯤꯁꯦ." "ꯈꯪꯗꯦꯅꯦ ꯏꯆꯦ, ꯅꯍꯥꯟꯈꯩꯗꯤ ꯃꯥꯅ ꯃꯄꯥꯟ ꯊꯣꯛꯂꯛꯇ꯭ꯔꯕꯁꯨ ꯃꯌꯨꯝꯒꯤ ꯗꯥꯏꯔꯤꯗ ꯑꯗꯨꯝ ꯐꯝꯗꯨꯅ ꯂꯩꯕꯅꯤ꯫ ꯑꯩꯁꯨ ꯎꯗꯕ ꯀꯨꯏꯔꯛꯂꯦ ꯉꯁꯤ ꯅꯣꯡ-ꯅꯤꯅꯤꯁꯦ." ꯑꯁꯨꯝꯅ ꯃꯧ ꯑꯅꯤ ꯑꯍꯨꯝꯗꯨ ꯋꯥꯔꯤ ꯁꯥꯟꯅꯔꯤꯉꯩ ꯇꯥꯟꯖꯥ ꯑꯗꯨꯗ ꯅꯨꯄꯥ ꯑꯅꯤ ꯑꯃꯁꯨ ꯂꯥꯛꯂꯝꯃꯤ꯫ "ꯇꯥꯃꯣ, ꯏꯕꯦꯝꯃ ꯕꯂꯥꯗꯨ ꯅꯍꯥꯟꯈꯩꯗꯤ ꯃꯄꯥꯟ ꯊꯣꯛꯂꯛꯇ꯭ꯔꯕꯁꯨ ꯃꯈꯣꯏꯒꯤ ꯃꯥꯡꯒꯣꯟ ꯗꯥꯏꯔꯤꯗ ꯑꯗꯨꯝ ꯐꯝꯗꯨꯅ ꯂꯩꯕꯅꯤ꯫ ꯍꯟꯗꯛ ꯅꯣꯡ-ꯅꯤꯅꯤꯁꯦ ꯎꯈꯤꯗ꯭ꯔꯦꯕ꯫ ꯑꯗꯣ ꯇꯥꯃꯣ ꯍꯣꯏ ꯃꯌꯥꯝꯅ ꯀꯩꯀꯩ ꯇꯧꯕ ꯌꯥꯎꯔꯁꯅꯣ ꯑꯝꯇ ꯆꯪꯗꯨꯅ ꯌꯦꯡꯕꯤꯌꯨ ꯃꯌꯨꯝꯗ." "ꯐꯔꯦ ꯏꯇꯥꯎ, ꯅꯪ ꯆꯪꯕꯤꯔꯨꯔꯣ, ꯑꯩ ꯃꯄꯥꯟꯁꯤꯗ ꯂꯩꯔꯝꯃꯒꯦ꯫ ꯏꯇꯥꯎ ꯊꯣꯛꯂꯛꯄ ꯉꯥꯏꯔꯝꯒꯦ, ꯏꯇꯥꯎ ꯆꯪꯕꯤꯔꯨꯔꯣꯀꯣ." ꯅꯨꯄꯥ ꯑꯗꯨꯅ ꯆꯪꯂꯛꯄꯗ ꯕꯂꯥꯗꯤ ꯀꯔꯤꯅꯣ ꯈꯪꯗꯕ ꯍꯤꯗꯥꯛ ꯑꯃ ꯊꯛꯇꯨꯅ ꯁꯤꯗꯨꯅ ꯇꯥꯗꯨꯅ ꯂꯩꯔꯝꯃꯤ꯫ "ꯀꯔꯤꯅꯣ ꯃꯁꯤ ꯑꯉꯥꯡꯁꯤꯕꯣ? ꯐꯃꯨꯡꯗ ꯇꯨꯝꯈꯤꯗꯦ ꯍꯥꯏꯗꯤ ꯃꯍꯥꯛꯅ ꯂꯩꯕꯥꯛ ꯃꯈꯥ ꯑꯁꯤꯗꯕꯨ ꯇꯨꯝꯃ ꯂꯩꯁꯤꯕꯣ? ꯃꯁꯤ ꯑꯉꯥꯡꯁꯤ ꯉꯥꯎꯗ꯭ꯔꯕꯖꯥꯔꯣ? ꯑꯩꯈꯣꯏꯅ ꯈꯔ ꯉꯥꯡꯕ ꯈꯔ ꯆꯩꯕ ꯇꯧꯕꯗꯨꯗ ꯋꯥꯈꯜꯒꯁꯤ ꯆꯥꯏꯔꯖꯥꯔꯣ ꯃꯁꯤ ꯑꯉꯥꯡꯁꯤꯕꯣ? ꯃꯥꯒꯤꯁꯤ ꯇꯨꯝꯕ ꯅꯠꯇ ꯃꯥꯜꯂꯦꯅꯦ꯫ ꯀꯔꯤꯅꯣ ꯍꯤꯗꯥꯛ ꯂꯤꯛꯂꯤ ꯑꯃꯁꯨ ꯇꯥꯔꯤꯅꯦ꯫ ꯃꯥꯒꯤꯁꯦ ꯃꯁꯤ ꯊꯛꯆꯜꯂ ꯃꯥꯜꯂꯦ." ꯕꯂꯥ ꯑꯗꯨ ꯃꯍꯥꯛ ꯍꯤꯗꯥꯛ ꯑꯗꯨ ꯊꯛꯄꯗꯒꯤ ꯃꯍꯥꯛ ꯂꯩꯈꯤꯔꯝꯗꯦ꯫ ꯃꯈꯣꯏꯒꯤ ꯈꯨꯟꯒꯤ ꯃꯤꯁꯤꯡ ꯑꯗꯨꯅ ꯃꯍꯥꯛꯀꯤ ꯃꯊꯧ ꯃꯉꯝ ꯄꯥꯡꯊꯣꯛꯂꯝꯃꯤ꯫ ꯃꯊꯪꯒꯤ ꯅꯨꯃꯤꯠꯇ ꯈꯨꯜ ꯑꯗꯨꯗ ꯌꯥꯝꯅ ꯐꯥꯎꯕ ꯃꯥꯏꯕ ꯑꯃ ꯂꯥꯛꯂꯝꯃꯤ꯫ ꯃꯥꯏꯕ ꯑꯗꯨꯅ ꯃꯈꯣꯏ ꯈꯨꯟꯒꯤ ꯃꯤꯁꯤꯡ ꯑꯗꯨꯗ ꯃꯈꯣꯏ ꯈꯨꯟꯗ ꯑꯋꯥ ꯑꯅꯥ ꯇꯥꯗꯣꯔꯦ ꯍꯥꯏꯗꯨꯅ ꯑꯁꯨꯝꯅ ꯇꯝꯂꯝꯃꯤ꯫ "ꯏꯕꯨꯡꯉꯣꯆꯥ, ꯅꯈꯣꯏ ꯈꯨꯟꯁꯤꯗ ꯕꯂꯥ ꯀꯧꯕ ꯅꯨꯄꯤ ꯃꯆꯥ ꯑꯃꯒ ꯂꯩꯈꯤꯗꯕ ꯌꯥꯎꯕ꯭ꯔꯣ? ꯑꯩꯅ ꯁꯨꯝ ꯂꯥꯛꯄꯗ ꯅꯈꯣꯏ ꯈꯨꯟꯁꯤ ꯌꯥꯝꯅ ꯆꯤꯡꯅꯩ꯫ ꯃꯍꯥꯛꯀꯤ ꯃꯊ꯭ꯋꯥꯏ ꯑꯗꯨꯅ ꯅꯈꯣꯏ ꯈꯨꯟꯁꯤꯗ ꯑꯋꯥ ꯑꯅꯥ ꯈꯔ ꯇꯥꯍꯟꯗꯣꯔꯦꯀꯣ." "ꯀꯔꯤꯅꯣꯅꯦ ꯑꯣꯖꯥ ꯃꯥꯏꯕꯅ ꯉꯥꯡꯕꯤꯔꯤꯁꯤꯡꯁꯤꯕꯣ? ꯑꯩꯈꯣꯏꯕꯨ ꯑꯉꯥꯡ ꯃꯆꯥꯒꯤ ꯇꯥꯏꯞꯇ ꯐꯤꯂꯝꯗ ꯄꯛꯇꯧ ꯇꯧꯅꯕꯅ ꯇꯧꯅꯕꯅꯤ, ꯑꯣꯟꯊꯣꯛꯄꯅꯤꯍꯦ ꯑꯣꯖꯥ ꯃꯥꯏꯕꯁꯨ." "ꯏꯇꯥꯎ, ꯑꯣꯖꯥ ꯃꯥꯏꯕꯅ ꯍꯥꯏꯁꯦ ꯆꯨꯝꯃꯕꯖꯥꯔꯣ? ꯏꯇꯥꯎ, ꯑꯩꯗꯤ ꯀꯤꯕꯅ ꯌꯥꯗ꯭ꯔꯦꯍꯦ." "ꯏꯇꯥꯎ, ꯅꯪꯁꯨ ꯑꯉꯛꯄꯅꯤ, ꯀꯤꯒꯟꯈꯤꯕꯁꯤꯅ ꯅꯪꯅ ꯃꯔꯣꯜ ꯑꯃ." "ꯏꯇꯥꯎ, ꯑꯣꯖꯥ ꯃꯥꯏꯕꯗꯨꯗꯤ ꯑꯐꯥꯎꯕ ꯃꯥꯏꯕꯅꯤꯅ ꯃꯥꯅ ꯍꯥꯏꯕꯗꯨꯗ ꯁꯨꯝ ꯀꯤꯕꯩ ꯋꯥꯅꯤꯗ ꯏꯇꯥꯎ." ꯅꯨꯃꯤꯗꯥꯡꯒꯤ ꯃꯇꯝꯅꯤ꯫ ꯅꯨꯃꯤꯗꯥꯡꯒꯤ ꯃꯇꯝ ꯑꯗꯨꯗ ꯈꯨꯜꯒꯤ ꯍꯦꯜ ꯄꯝ ꯑꯗꯨ ꯀꯅꯥꯁꯨ ꯂꯩꯇꯅ ꯃꯊꯟꯇ ꯅꯣꯝꯗꯨꯅ ꯂꯩꯔꯝꯃꯤ꯫ ꯂꯩꯀꯥꯏ ꯃꯌꯥꯝꯅ ꯃꯗꯨꯒꯤ ꯄꯥꯎ ꯑꯗꯨ ꯇꯥꯕꯗꯒꯤ ꯃꯨꯁꯤ ꯃꯨꯁꯤ ꯋꯥꯔꯤ ꯁꯥꯟꯅꯕ ꯍꯧꯔꯛꯂꯝꯃꯤ꯫ "ꯁꯨꯅꯤꯇꯥ, ꯑꯩꯈꯣꯏ ꯈꯨꯟꯒꯤ ꯍꯦꯜ ꯄꯝ ꯑꯗꯨ ꯅꯨꯃꯤꯗꯥꯡ ꯃꯊꯟꯇ ꯅꯣꯝꯃꯦ ꯍꯥꯏꯁꯦ ꯅꯪ ꯄꯥꯎ ꯇꯥꯗ꯭ꯔꯤꯕꯣ? ꯑꯩꯗꯤ ꯄꯥꯎꯁꯦ ꯇꯥꯕꯗ ꯀꯤꯕꯅ ꯌꯥꯗ꯭ꯔꯦꯃꯤ ꯅꯪꯕꯣ." "ꯑꯗꯨꯅꯤ ꯏꯆꯦ, ꯑꯩꯁꯨ ꯀꯤꯕꯅ ꯌꯥꯗ꯭ꯔꯕꯅꯤ꯫ ꯑꯩꯈꯣꯏ ꯈꯨꯟꯁꯤꯗ ꯂꯩꯗꯧꯒ ꯇꯟꯁꯜꯂꯛꯑꯕꯅꯤ ꯏꯆꯦ꯫ ꯅꯨꯃꯤꯠ ꯍꯦꯛ ꯇꯥꯔꯕ ꯑꯩ ꯌꯨꯝꯗꯒꯤ ꯃꯄꯥꯟ ꯑꯝꯇ ꯊꯣꯛꯆꯗ꯭ꯔꯕꯅꯤ ꯏꯆꯦ꯫ ꯏꯕꯦꯝꯃ ꯕꯂꯥꯅ ꯍꯦꯛ ꯂꯩꯇꯕꯗꯒꯤ ꯑꯩꯈꯣꯏ ꯈꯨꯟꯁꯦ ꯃꯑꯣꯡ ꯑꯃ ꯇꯧꯔꯦ ꯏꯆꯦ." ꯅꯨꯃꯤꯗꯥꯡ ꯍꯦꯛ ꯌꯧꯁꯤꯜꯂꯛꯄꯒ ꯃꯈꯣꯏ ꯈꯨꯟꯒꯤ ꯍꯦꯜ ꯄꯝ ꯑꯗꯨ ꯃꯊꯟꯇ ꯅꯣꯝꯗꯨꯅ ꯏꯁꯤꯡ ꯑꯣꯔ ꯇꯥꯕꯗꯨ ꯃꯌꯥꯝꯅ ꯈꯪꯅꯔꯛꯄꯗꯒꯤ ꯃꯌꯥꯝꯁꯨ ꯃꯤꯄꯥꯏꯅꯔꯦ꯫ "ꯏꯇꯥꯎ, ꯑꯩꯗꯤ ꯑꯩꯈꯣꯏ ꯈꯨꯜꯁꯦ ꯂꯩꯗꯧꯒ ꯇꯟꯁꯜꯂꯛꯑꯦ ꯏꯇꯥꯎ꯫ ꯅꯍꯥꯟ ꯑꯣꯖꯥ ꯃꯥꯏꯕꯅ ꯍꯥꯏꯕꯗꯣ ꯆꯨꯝꯃꯅꯤ ꯏꯇꯥꯎ꯫ ꯑꯩꯈꯣꯏ ꯈꯨꯜꯒꯤ ꯍꯦꯜ ꯄꯝ ꯑꯁꯤ ꯅꯨꯃꯤꯗꯥꯡ ꯃꯊꯟꯇ ꯅꯣꯝꯗꯨꯅ ꯏꯁꯤꯡ ꯑꯣꯔ ꯇꯥꯕꯁꯤ ꯏꯇꯥꯎꯅꯗꯤ ꯈꯪꯗ꯭ꯔꯤꯕꯣ? ꯑꯩꯗꯤ ꯑꯩꯈꯣꯏ ꯈꯨꯟꯗꯒ ꯂꯩꯗꯧ ꯇꯟꯁꯜꯂꯛꯑꯕꯅꯤ ꯏꯇꯥꯎ." "ꯏꯇꯥꯎ, ꯅꯪ ꯑꯃ ꯀꯤꯒꯟꯈꯤꯕꯁꯤꯅ ꯅꯪꯅ ꯃꯔꯣꯟ ꯑꯃ ꯀꯤꯒꯟꯕꯅꯦ, ꯂꯩꯀꯥꯏ ꯃꯌꯥꯝꯅ ꯃꯔꯣꯟ ꯑꯃ ꯀꯤꯒꯟꯕꯅꯦ꯫ ꯂꯣꯏꯔꯦ ꯇꯧꯔꯤꯁꯤ ꯏꯇꯥꯎ꯫ ꯁꯤꯗꯕꯨ ꯀꯤꯗ ꯌꯥꯔꯤꯕ ꯏꯇꯥꯎ? ꯏꯕꯦꯝꯃ ꯕꯂꯥꯒꯤ ꯃꯊ꯭ꯋꯥꯏꯅꯒ ꯑꯣꯏꯔꯝꯕ ꯇꯥꯔꯒꯗꯤ ꯑꯩꯈꯣꯏ ꯂꯣꯏ ꯁꯤꯕ ꯇꯥꯔꯤꯅꯦ ꯏꯇꯥꯎ꯫ ꯑꯩꯈꯣꯏ ꯑꯅꯤꯅꯁꯨ ꯃꯥꯕꯨ ꯏꯁꯤꯡ ꯁꯣꯛꯍꯟꯈꯤꯗꯕꯅꯤꯅꯦ ꯏꯇꯥꯎ." "ꯏꯇꯥꯎ, ꯅꯪꯁꯨ ꯑꯣꯟꯊꯣꯛꯄ ꯋꯥ ꯌꯥꯝ ꯉꯥꯡꯉꯤꯍꯦ꯫ ꯏꯇꯥꯎ, ꯅꯪ ꯊꯥꯖꯗꯕ ꯇꯧꯒꯅꯨꯀꯣ, ꯑꯣꯖꯥ ꯃꯥꯏꯕꯅ ꯍꯥꯏꯁꯤꯡꯗꯣ ꯑꯆꯨꯝꯕ ꯑꯣꯏꯒꯅꯤ꯫ ꯑꯗꯨ ꯑꯔꯥꯏꯕ ꯑꯣꯖꯥ ꯃꯥꯏꯕ ꯅꯠꯇꯦ ꯏꯇꯥꯎ." ꯆꯥꯎꯕꯅ ꯁꯨꯝ ꯂꯥꯛꯄꯗ ꯍꯦꯜ ꯄꯝ ꯃꯄꯥ ꯑꯗꯨ ꯌꯧꯁꯤꯜꯂꯛꯂꯦ꯫ ꯍꯦꯜ ꯄꯝ ꯑꯗꯨꯗ ꯑꯀꯤꯕꯅ ꯃꯁꯛ ꯑꯣꯏꯔꯕ ꯅꯨꯄꯤ ꯃꯆꯥ ꯑꯃ ꯂꯦꯞꯇꯨꯅ ꯂꯩꯔꯝꯃꯤ꯫ "ꯀꯅꯥꯅꯣꯅꯦ ꯅꯪꯕꯣ? ꯄꯥꯠꯇꯁꯨ ꯌꯥꯎꯗꯦ ꯅꯪꯅ ꯍꯦꯜ ꯄꯝ ꯑꯗꯨꯕꯨ ꯅꯣꯝꯗꯨꯅ ꯏꯁꯤꯡ ꯑꯗꯨꯕꯨ ꯑꯔꯤ ꯑꯃꯗ ꯂꯣꯏꯅ ꯊꯥꯗꯣꯛꯏꯗꯨꯕꯣ?" "ꯇꯆꯥꯎꯕ, ꯑꯩ ꯕꯂꯥꯅꯤꯅꯦ꯫ ꯅꯪ ꯅꯤꯡꯁꯤꯡꯂꯤꯕ꯭ꯔꯥ? ꯅꯪꯅ ꯑꯩꯕꯨ ꯍꯦꯜ ꯄꯝ ꯑꯁꯤꯗ ꯏꯁꯤꯡ ꯁꯣꯛꯄ ꯂꯥꯛꯄꯗ ꯁꯣꯛꯍꯟꯈꯤꯗꯕꯗꯣ?" "ꯏꯕꯦꯝꯃ ꯕꯂꯥ, ꯅꯪ ꯇꯆꯥꯎꯕ, ꯅꯪꯒꯤ ꯅꯐꯝꯗ ꯌꯥꯝꯅ ꯂꯥꯟꯈ꯭ꯔꯦ꯫ ꯑꯩꯕꯨ ꯑꯝꯇ ꯉꯥꯛꯄꯤꯌꯨ ꯀꯩꯗꯧꯔꯒꯦ? ꯅꯪ ꯑꯩꯒꯤ ꯊꯋꯥꯏꯇꯗꯤ ꯀꯟꯕꯤꯌꯨ ꯏꯕꯦꯝꯃ." ꯆꯥꯎꯕꯅ ꯉꯥꯡꯂꯤꯕ ꯋꯥꯁꯤꯡ ꯑꯗꯨ ꯕꯂꯥꯅ ꯇꯥꯔꯝꯗꯦ꯫
ꯆꯥꯎꯕꯒꯤ ꯃꯀꯣꯛ ꯑꯗꯨ ꯄꯥꯏꯗꯨꯅ ꯕꯂꯥꯅ ꯊꯥꯗꯠꯂꯝꯃꯤ ꯑꯗꯨꯒ ꯃꯍꯥꯛꯀꯤ ꯃꯀꯣꯛ ꯑꯗꯨꯗꯒꯤ ꯇꯥꯔꯛꯂꯤꯕ ꯏꯁꯤꯡ ꯑꯗꯨꯕꯨ ꯊꯛꯂꯝꯃꯤ꯫ ꯏꯆꯥꯁꯥ, ꯍꯟꯇꯛ ꯑꯩꯈꯣꯏ ꯈꯨꯟꯒꯤ ꯆꯥꯎꯕꯒꯤ ꯃꯤꯁꯤꯁꯤꯕꯨ ꯀꯃꯥꯏ ꯇꯧꯔꯤꯕꯖꯥꯠꯅꯣ? ꯏꯄꯥ ꯌꯥꯝꯅ ꯆꯤꯡꯅꯩꯀꯣ꯫ ꯈꯪꯗ꯭ꯔꯦꯗ ꯃꯥꯃ, ꯀꯃꯥꯏ ꯇꯧꯔꯤꯕꯖꯥꯠꯅꯣ ꯑꯩꯈꯣꯏꯁꯨ꯫ ꯈꯪꯗ꯭ꯔꯦꯗ ꯏꯆꯥꯁꯥ, ꯇꯧꯔꯤꯕ ꯃꯇꯧꯁꯦ ꯀꯔꯤꯅꯣ ꯍꯥꯏꯕ ꯏꯄꯥꯁꯨ꯫ ꯅꯈꯣꯏꯁꯨꯅꯦ ꯅꯨꯃꯤꯠ ꯇꯥꯁꯤꯜꯂꯛꯂꯕꯗꯤ ꯌꯨꯝꯗꯒꯤ ꯃꯄꯥꯟ ꯊꯣꯛꯀꯅꯨꯀꯣ꯫ ꯍꯥ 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 ꯍꯥ, ꯈꯨꯜ ꯑꯁꯤꯗ ꯑꯩ ꯌꯦꯛꯅꯕ ꯑꯃꯠꯇ ꯂꯩꯕ ꯌꯥꯔꯣꯏ, ꯑꯃꯠꯇ ꯂꯦꯝꯅ ꯊꯥꯔꯣꯏ ꯑꯩꯅ꯫ ꯑꯩꯒꯤ ꯏꯈꯨꯠ ꯑꯁꯤꯅ ꯃꯈꯣꯏꯕꯨ ꯑꯩꯅ ꯂꯣꯏꯅ ꯂꯣꯏꯁꯤꯟꯒꯅꯤ꯫ ꯌꯨꯝꯗ ꯂꯩꯔꯤ ꯃꯤꯁꯤꯡꯁꯦ ꯏꯁꯤꯡꯁꯦ ꯑꯃꯠꯇ ꯁꯣꯛꯀꯅꯤ ꯈꯪꯗꯕꯅꯦꯕ꯫ ꯑꯩꯅ ꯁꯣꯛꯇ꯭ꯔꯤꯕ ꯑꯃꯠꯇ ꯌꯥꯔꯣꯏ꯫ ꯅꯨꯄꯤꯅꯦ ꯀꯥꯏꯅ ꯇꯧꯔꯤꯁꯤꯅ ꯏꯁꯤꯡ ꯁꯣꯛꯀꯅꯤ, ꯆꯥꯛ ꯏꯁꯤꯡ ꯊꯣꯡꯒꯅꯤ ꯑꯃꯠꯇ ꯈꯪꯂꯣꯏꯕ꯫ ꯑꯩ ꯅꯠꯇꯅ ꯌꯨꯝꯁꯤꯗ ꯃꯤ ꯀꯅꯥꯝꯇ ꯂꯩꯇꯕꯅꯦ ꯇꯧꯔꯤꯁꯦ꯫ ꯑꯁꯨꯝꯅ ꯇꯣꯃꯥꯅ ꯉꯥꯡꯅ ꯍꯦꯜꯄꯝ ꯑꯗꯨ ꯀꯟꯅ ꯅꯣꯝꯂꯤꯉꯩ ꯑꯗꯨꯗ ꯍꯤꯡꯆꯥꯕꯤ ꯑꯗꯨꯁꯨ ꯂꯥꯛꯂꯝꯃꯤ꯫ ꯍꯦ ꯇꯣꯃꯥꯟ, ꯉꯁꯤꯗꯤ ꯅꯪꯒꯤ ꯅꯨꯃꯤꯠꯇ ꯁꯨꯔꯕꯅꯤ꯫ ꯅꯪꯕꯨ ꯑꯩꯅ ꯂꯦꯝꯅ ꯈꯛ ꯊꯥꯔꯣꯏ꯫ ꯅꯪꯒꯤ ꯅꯊ꯭ꯋꯥꯏꯗꯣ ꯑꯩꯅ ꯉꯁꯤꯗꯤ ꯂꯧꯔꯗꯕꯅꯤ꯫ ꯅꯪꯒꯤ ꯅꯉꯛ ꯁꯝ ꯑꯗꯨꯕꯨ ꯑꯩꯅ ꯊꯗꯠꯂꯒ ꯅꯪꯒꯤ ꯏꯈꯦꯡ ꯑꯗꯨꯕꯨ ꯑꯩꯅ ꯄꯦꯟꯅ ꯊꯛꯀꯅꯤ꯫ ꯍꯤꯡꯆꯥꯕꯤ ꯕꯂꯥ ꯑꯗꯨꯅ ꯇꯣꯃꯥꯟꯒꯤ ꯃꯉꯛ ꯁꯝ ꯑꯗꯨꯕꯨ ꯊꯗꯠꯂꯒ ꯏꯗꯨ ꯊꯛꯂꯝꯃꯤ꯫ ꯈꯨꯜꯒꯤ ꯃꯤ ꯈꯨꯗꯤꯡꯃꯛꯅ ꯇꯣꯃꯥꯟꯒ ꯆꯥꯎꯕꯒꯤ ꯃꯤꯁꯤꯒꯤ ꯃꯇꯥꯡꯗ ꯋꯥꯔꯤ ꯀꯌꯥ ꯑꯃ ꯁꯥꯟꯅꯔꯝꯃꯤ꯫ ꯃꯈꯣꯏꯁꯨ ꯃꯤꯄꯥꯏꯕ ꯍꯧꯔꯛꯂꯝꯃꯤ꯫ ꯏꯆꯥꯁꯥ, ꯀꯔꯤꯅꯣ ꯑꯩꯈꯣꯏ ꯈꯨꯜ ꯑꯁꯤꯗ ꯍꯟꯗꯛ ꯇꯧꯔꯛꯏꯕ ꯃꯑꯣꯡ ꯃꯇꯧ ꯑꯁꯤꯕꯨ? ꯆꯥꯎꯕ ꯁꯤꯔꯕ ꯃꯇꯨꯡ ꯇꯣꯃꯥꯟꯁꯨ ꯑꯃꯨꯛ ꯁꯤꯔꯕ꯫ ꯀꯔꯝꯅꯅꯣ ꯑꯩꯈꯣꯏꯅ ꯂꯩꯒꯗꯕꯁꯤꯕꯨ? ꯑꯩꯈꯣꯏ ꯈꯨꯜ ꯑꯁꯤꯗ ꯂꯩꯕ ꯉꯝꯒꯅꯤ ꯍꯥꯏꯕ ꯊꯥꯖꯗ꯭ꯔꯦ꯫ ꯑꯗꯨꯅ ꯃꯥꯏꯕ ꯑꯃ ꯇꯥꯟꯅꯗ ꯌꯥꯔꯔꯣꯏ꯫ ꯃꯗꯨꯅ ꯐꯔꯅꯤ ꯃꯥꯃ, ꯍꯧꯖꯤꯛꯃꯛ ꯍꯦꯛꯇ ꯎꯅꯔꯨꯔꯁꯤ꯫ ꯃꯈꯥ ꯊꯪꯕ ꯈꯨꯟꯒꯤ ꯑꯣꯖꯥ ꯃꯥꯏꯕꯗ ꯍꯦꯛꯇ ꯎꯅꯔꯨꯔꯁꯤ꯫ ꯂꯥꯏ ꯇꯤꯟꯒꯤ ꯃꯔꯝꯗꯗꯤ ꯃꯍꯥꯛꯇꯣ ꯌꯥꯝꯅ ꯈꯪ ꯍꯩ ꯍꯥꯏꯅꯕꯅꯤ ꯃꯌꯥꯝꯅ꯫ ꯑꯗꯨꯅ ꯃꯥꯃ, ꯃꯥ ꯍꯦꯛꯇ ꯎꯅꯔꯨꯔꯁꯤ꯫ ꯑꯁꯨꯝꯅ ꯃꯈꯣꯏꯅ ꯋꯥꯔꯤ ꯁꯥꯟꯅꯔꯤꯉꯩ ꯇꯥꯟꯖꯥ ꯑꯗꯨꯗ ꯃꯥꯏꯕ ꯑꯗꯨꯁꯨ ꯂꯥꯛꯂꯝꯃꯤ꯫ ꯑꯗꯨꯒ ꯃꯥꯏꯕ ꯑꯗꯨꯅ ꯑꯁꯨꯝꯅ ꯍꯥꯏꯔꯝꯃꯤ꯫ ꯅꯈꯣꯏ ꯈꯨꯜ ꯑꯁꯤꯗ ꯊꯣꯛꯂꯤꯕ ꯊꯧꯗꯣꯛ ꯋꯥꯊꯣꯛꯀꯤ ꯄꯥꯎ ꯈꯨꯗꯤꯡꯃꯛ ꯑꯩ ꯂꯣꯏꯅ ꯇꯥꯏ꯫ ꯑꯗꯨꯕꯨ ꯅꯈꯣꯏꯒꯤ ꯂꯩꯈꯤꯗ꯭ꯔꯕ ꯑꯅꯤꯗꯨꯅꯗꯤ ꯑꯩꯅ ꯉꯥꯡꯕ ꯁꯛꯄꯗ ꯊꯥꯖꯈꯤꯗꯕꯅꯤ, ꯎꯁꯤꯠ ꯊꯑꯣꯏꯗꯅ ꯌꯥꯝꯅ ꯇꯧꯈꯤꯕꯅꯤ꯫ ꯑꯗꯨꯅ ꯑꯩꯅ ꯅꯈꯣꯏ ꯈꯨꯜ ꯑꯁꯤꯗ ꯂꯥꯛꯈꯤꯗꯕꯅꯤ꯫ ꯍꯧꯖꯤꯛꯇꯤ ꯑꯩ ꯊꯪꯅꯕ ꯈꯨꯜ ꯑꯃ ꯑꯣꯏꯕꯅꯤꯅ ꯑꯩꯁꯨ ꯇꯨꯃꯤꯟꯅ ꯂꯩꯕꯗꯣ ꯉꯝꯗꯗꯅ ꯅꯈꯣꯏ ꯈꯨꯜ ꯑꯁꯤꯗ ꯂꯥꯛꯂꯤꯕꯅꯤ꯫ ꯅꯈꯣꯏ ꯈꯨꯜ ꯑꯁꯤꯒꯤ ꯃꯤ ꯈꯨꯗꯤꯡꯃꯛ ꯀꯜꯍꯧꯗꯕ ꯌꯥꯗꯦ ꯍꯥꯏꯗꯨꯅ ꯑꯩꯅ ꯉꯁꯤ ꯂꯥꯛꯂꯤꯕꯅꯤ꯫ ꯑꯣꯖꯥ ꯃꯥꯏꯕꯅ ꯑꯩꯈꯣꯏ ꯈꯨꯟꯒꯤ ꯃꯤꯌꯥꯝꯁꯤꯕꯨ ꯑꯃꯨꯛꯇꯗꯤ ꯀꯟꯕꯤꯌꯨ ꯑꯣꯖꯥ ꯃꯥꯏꯕ꯫ ꯑꯣꯖꯥ ꯃꯥꯏꯕꯒꯤ ꯇꯧꯕꯤꯃꯜ ꯑꯩꯈꯣꯏꯅ ꯈꯛ ꯀꯥꯎꯖꯔꯣꯏ ꯑꯣꯖꯥ ꯃꯥꯏꯕ꯫ ꯅꯨꯃꯤꯠꯁꯨ ꯇꯥꯁꯜꯂꯛꯂꯦ꯫ ꯃꯥꯃꯒ ꯑꯩꯒ ꯃꯣꯏꯒꯤ ꯍꯦꯜꯄꯝ ꯃꯈꯣꯡ ꯑꯗꯨꯗ ꯃꯥꯃꯒ ꯑꯩꯒ ꯆꯠꯂꯨꯔꯁꯤ꯫ ꯍꯣꯏ ꯍꯣꯏ ꯑꯣꯖꯥ ꯃꯥꯏꯕ, ꯂꯦꯡꯉꯁꯤꯔꯣ ꯑꯣꯖꯥ ꯃꯥꯏꯕ? ꯃꯐꯝ ꯑꯗꯨꯗ ꯑꯣꯖꯥ ꯃꯥꯏꯕ ꯑꯗꯨꯒ ꯑꯍꯜ ꯑꯗꯨꯒꯁꯨ ꯂꯥꯛꯂꯝꯃꯤ꯫ ꯃꯗꯨꯗ ꯃꯈꯣꯏ ꯑꯅꯤꯅ ꯂꯥꯛꯂꯕ ꯃꯇꯨꯡꯗꯁꯨ ꯍꯦꯜꯄꯝ ꯑꯗꯨ ꯅꯣꯝꯗꯨꯅ ꯂꯩꯔꯝꯃꯤ꯫ ꯇꯥꯟꯖꯥ ꯑꯗꯨꯗ ꯍꯤꯡꯆꯥꯕꯤ ꯑꯗꯨꯁꯨ ꯊꯣꯛꯂꯝꯃꯤ꯫ ꯍꯤꯡꯆꯥꯕꯤ ꯑꯗꯨꯒꯤ ꯃꯃꯥꯏ ꯑꯗꯨꯗ ꯑꯣꯖꯥ ꯃꯥꯏꯕ ꯑꯗꯨꯅ ꯂꯥꯏꯁꯣꯟ ꯇꯤꯟꯖꯣꯟ ꯇꯧꯔꯕ ꯏꯁꯤꯡ ꯈꯔꯅ ꯃꯃꯥꯏ ꯑꯗꯨꯗ ꯈꯤꯛꯆꯜꯂꯝꯃꯤ꯫ ꯑꯣꯖꯥ ꯃꯥꯏꯕ, ꯍꯧꯖꯤꯛꯇꯤ ꯑꯩꯒꯤ ꯅꯤꯡꯕ ꯊꯨꯡꯂꯕꯅꯤꯅ ꯑꯩ ꯈꯨꯜ ꯑꯁꯤꯗ ꯀꯅꯥꯃꯠꯇ ꯑꯌꯦꯠꯄ ꯑꯃꯠꯇ ꯄꯤꯔꯔꯣꯏ꯫ ꯐꯔꯦ ꯏꯕꯦꯝꯃ, ꯅꯪꯒꯤ ꯅꯤꯡꯕꯁꯨ ꯊꯨꯡꯂꯕꯅꯤꯅ ꯅꯪ ꯍꯟꯈ꯭ꯔꯣ꯫ ꯈꯨꯜ ꯑꯁꯤꯒꯤ ꯃꯤꯄꯨꯝ ꯈꯨꯗꯤꯡꯃꯛꯇ ꯅꯪ ꯑꯃꯨꯛ ꯍꯟꯅ ꯑꯣꯠꯀꯦ ꯍꯥꯏꯗꯨꯅ ꯈꯜꯂꯅꯨꯀꯣ꯫ ꯅꯪꯒꯤ ꯆꯥꯛꯊꯥꯛ ꯏꯄꯥꯅ ꯉꯁꯤ ꯄꯤꯔꯗꯕꯅꯤ꯫ ꯑꯗꯨꯅꯅꯦ, ꯅꯪ ꯑꯃꯨꯛ ꯍꯟꯅ ꯃꯐꯝ ꯑꯁꯤꯗ ꯍꯜꯂꯛꯂꯅꯨꯀꯣ꯫ ꯂꯥꯏꯔꯩꯄꯥꯛꯇ ꯅꯨꯡꯉꯥꯏꯅ ꯂꯩꯔꯨꯔꯣꯀꯣ꯫ ꯃꯥꯏꯕ ꯑꯗꯨꯅ ꯍꯤꯡꯆꯥꯕꯤꯗꯨꯗ ꯏꯁꯤꯡ ꯈꯔ ꯄꯤꯊꯛꯂꯝꯃꯤ꯫ ꯑꯗꯨꯒ ꯍꯤꯡꯆꯥꯕꯤ ꯑꯗꯨ ꯃꯥꯡꯈꯤꯔꯝꯃꯤ꯫